ताबीरिबसिंबु मणिपुरी लेचल वारीना तारामना ओक्सबगा लोइनना इकोक नोनना खुरुमजरी ngasisu mayamgi ngaiha pothanabagi damakta manipuri story ma puduna lakchari wari asibu thabirakpi abema wari asidana kari kamdo urifa haibadu mayam punna taminarasi numidang wairamgi matamni tondonba lambide isai sakna lai tondonba masinda asumna suhai ise thajado thingradi thonu pharkhanida aina malu naklibasi kuidi kuirabani se aina ngang khara hoibasida haiba ngamdabagi tawbani ise thajana ingondagi hai halibasi sahi mari mukhataneba yamna hanbasu natti adugi sumathakta nupina hanbase nunga yaifana pali kainasu hainaribaneba asomna murum sonduna lai sondasu thajado lambi mapan aduda mathanta isau tawjari kari nupano khangdimi unaba khudingi aina da ngaibasibu natini migi di nupana ngaini aikhoigina aina da adum ngaineba phone to supaigi asi haiduna thaja onthorakpada lapna tondonba laklibadu ui ada laibasibu tondonba natro fareda asidi hekta pau chenkrage tondonba su lapna thaja leptuna leibadu ui tondonbana as thank god aina uningba aina ubada khwaidagi pamjaba nupi ase he god nangna mateng pangbiri ai maga thingna cham nungai tawrisi asi haiduna yamna ikai na thajagi mapa yausilakli matam aduda thajana tondonba nangam tangai khone isi nangoda wamta haikeba tondonba onthoktuna masa matanta sonjai hoima aigi heart second tawri magi si ai nusi kaina haide oirami mi ge latpane ai heart sina maro lama bang chongune hai control tawne my heart control tawne nangbo thaja hai kare nga nusina matunga wontho aga murung ga sonduna leide kai daroja no mai sibo khoidau sagot pane asi haiduna tondon bobu kori hai tondon ba tondonba thajana khangkau korokpa asida khangluduna hairi e khanghi kaino he is mihun maro lama songbane thajana ikairap tawna hairi noi ta chawdo aige thabak ama chatmina sen haibani nangna yumda halkhibasidane aina sida ngai hawena khara haibi ko tondonba mana khalliduga taroliba siga tayo narakpa asida hairi isigi sidi aikoi ta chogi wa hoire aina khalami siga thajana ha nang kari khaliba kaisu khalde aikoi ta chau leirmadi haibige asi haiduna lambi da lakba hawi lambi da lakna tondonba mathanta wakhal tawjai tondonbana pakhang ama lesabi amaga thabik chatminaba adusu masak phajbi lesabi amaga tharoi matung manba yamba siga oigi thabaksi singna thabang ngamde tondonba asi haiduna mayum tamna lai mayum jawduna amuk sumangda leptuna mayambana tawribado amuk yingi asumna asum yenglambadagi manakta changsinduna hairi migi masadi manam nungsibaga si yamnamiko thauba mingsat aduda yengna hairi thaba mata jalugena tawbunida tondonba ngasai thajana hairakpa waduga mayambana haira isiga khoidau sagutun hairi sam khuwa nena sanna lek thokhiba hek maladana sakta asina maro lama tharoi matung hek mali thauba manaw nupagi wadu taraga sarduna hai lenphu manba nang ngasi kinchani nangna kayam hendra fajadana ha nang segi nauni kai kandabda tondon baduna asengba hayubu saubra khangdine aidi nang lenphu mali haido kaisi saubide maramdi aise lenphu dum malbagini thaubana saurduna tondon bada phuge haiduna tawi maduda tondon bana mayam bada wonsinduna ise thajna lerak wasinda ngai hobune thaubana adu ngasai na ko haiba yadro
ꯇꯣꯟꯗꯣꯟꯕ ꯍꯥꯏꯅꯤ ꯅꯪ ꯏꯌꯥꯝꯕ ꯑꯣꯏꯔꯝꯕꯒꯤꯅꯦ ꯊꯥꯕꯤꯔꯕꯅꯦ ꯑꯣꯏꯔꯝꯗ꯭ꯔꯗꯤꯕ ꯅꯪ ꯈꯪꯒꯗꯧꯅꯤ ꯊꯧꯕꯅ ꯀꯩꯅꯣ ꯅꯪꯅ ꯑꯃꯨꯛ ꯃꯨꯔꯨ ꯃꯨꯔꯨ ꯁꯣꯏꯗꯨꯅ ꯏꯃꯥꯗꯣ ꯍꯜꯂꯛꯂꯒꯅꯦ ꯑꯩ ꯊꯕꯛ ꯆꯠꯈꯤꯅ ꯈꯔ ꯍꯥꯏꯌꯨ ꯁꯣꯝꯗꯁꯨ ꯊꯥꯖ ꯏꯁꯧ ꯇꯧꯗꯨꯅ ꯊꯧꯕꯕꯨ ꯂꯥꯛꯄ ꯉꯥꯏꯔꯤ ꯊꯧꯕꯁꯨ ꯃꯥꯅ ꯊꯧꯔꯛꯄ ꯒꯥꯔꯤ ꯑꯗꯣ ꯊꯥꯖꯒꯤ ꯃꯅꯥꯛꯇ ꯊꯧꯖꯤꯜꯂꯤ ꯑꯗꯨꯒ ꯀꯌꯥꯝ ꯀꯨꯏꯔꯒꯦ ꯊꯥꯖ ꯁꯥꯎꯅ ꯍꯥꯏꯔꯛꯏ ꯅꯨꯃꯤꯠꯁꯤꯅꯅꯦ ꯃꯅꯤꯡꯂꯣꯝꯗꯒꯤ ꯊꯣꯔꯛꯏ ꯀꯥꯟꯗꯒꯤꯅꯦ ꯑꯩꯅ ꯅꯪꯕꯨ ꯉꯥꯏꯔꯝꯃꯤꯁꯤ ꯊꯧꯕꯅ ꯀꯩꯅꯣꯗ ꯅꯪ ꯍꯥꯏꯗꯨꯕ ꯊꯥꯖ ꯅꯨꯃꯤꯠꯄꯨ ꯀꯃꯥꯏꯅ ꯃꯅꯤꯡꯗꯒꯤ ꯊꯣꯛꯇꯣꯏꯅꯣ ꯊꯥꯖꯅ ꯑꯩ ꯌꯥꯝꯅ ꯁꯥꯎꯅꯤꯡꯉꯛꯀꯗꯧꯔꯤꯀꯣ ꯑꯩꯁꯦ ꯁꯥꯎꯔꯤꯕꯅꯤ ꯑꯣ ꯑꯗꯨ ꯌꯥꯔꯤꯁꯦ ꯀꯩꯗꯧꯔꯒꯦ ꯁꯥꯎꯔꯅꯣꯕ ꯍꯧꯖꯤꯛꯄꯨ ꯀꯥꯏ ꯆꯠꯁꯦ ꯍꯥꯏꯅꯣ ꯏꯃꯥꯟꯅꯕꯤ ꯍꯣꯏꯗꯅꯦ ꯃꯔꯨꯞ ꯄꯩꯁꯥ ꯑꯃꯨꯛꯇ ꯄꯤꯃꯤꯟꯅꯔꯁꯦꯅ ꯇꯧꯕꯅꯦꯕ ꯀꯨꯏꯔꯣꯏ ꯁꯠꯂꯧ ꯆꯠꯁꯦꯕ ꯍꯣꯏꯁꯦ ꯂꯥꯛꯑꯣꯁꯦ ꯏꯁꯧ ꯇꯧꯗ꯭ꯔꯁꯨ ꯃꯝꯂꯤꯕ ꯃꯇꯝꯅꯤ ꯃꯦꯝꯆꯥꯗꯣ ꯊꯣꯡꯒꯥꯟꯗ ꯉꯥꯡꯗꯨꯅ ꯆꯪꯂꯛꯏ ꯑꯣꯟꯊꯣꯛꯅ ꯋꯥꯈ꯭ꯔꯦꯗ ꯇꯧꯔꯤꯁꯦ ꯑꯩꯒꯤ ꯏꯆꯥ ꯇꯣꯟꯇꯣꯟꯕꯗꯨꯕꯨ ꯆꯥꯛꯀ ꯊꯣꯡꯈ꯭ꯔꯖꯥꯠꯂꯣ ꯑꯁꯤ ꯍꯥꯏꯗꯨꯅ ꯃꯥꯡꯒꯣꯟꯗ ꯐꯝꯗꯨꯅ ꯃꯦꯝꯆꯥꯅ ꯇꯣꯟꯇꯣꯟꯕꯕꯨ ꯀꯧꯔꯛꯏ ꯑꯩ ꯏꯃꯥꯒꯤ ꯇꯣꯟꯇꯣꯟꯕ ꯏꯃꯥ ꯍꯜꯂꯛꯑꯦꯅꯦꯍꯦ ꯅꯪꯕꯨ ꯑꯃꯨꯛꯀ ꯊꯣꯔꯛꯎꯅꯦ ꯂꯩꯔꯕꯗꯤ ꯇꯣꯟꯇꯣꯟꯕ ꯌꯥꯝꯅ ꯁꯥꯎꯅ ꯊꯣꯔꯛꯇꯨꯅ ꯍꯥꯏꯔꯛꯏ ꯏꯃꯥ ꯅꯨꯃꯤꯠ ꯇꯥꯔꯁꯤꯐꯥꯎꯕ ꯌꯨꯝꯗ ꯍꯟꯖꯤꯟꯅꯤ ꯈꯪꯗ꯭ꯔꯤꯗꯨꯕꯨ ꯀꯔꯤꯒꯤꯅꯣꯃꯤ ꯃꯦꯝꯆꯥꯅ ꯑꯃꯨꯛ ꯍꯧꯔꯛꯂꯕ꯭ꯔꯥ ꯌꯨꯝꯗ ꯍꯟꯖꯤꯟꯅꯤ ꯈꯪꯕꯒꯤꯅꯤꯅꯦꯍꯦ ꯑꯩꯅ ꯂꯥꯛꯂꯤꯕꯁꯦ ꯅꯟꯖꯣꯝꯆꯥ ꯊꯝꯕꯥꯜ ꯍꯣꯏꯒꯅꯦ ꯉꯥꯏꯍꯥꯛ ꯃꯤꯋꯥꯈꯛ ꯉꯥꯡꯅꯔꯨꯕꯅꯤ ꯏꯍꯦ ꯑꯩꯒꯤ ꯆꯤꯟꯁꯤꯅ ꯃꯔꯣꯟ ꯑꯃ ꯋꯥꯔꯤ ꯑꯃ ꯁꯥꯟꯅꯔꯨꯕꯅꯤ ꯍꯥꯏꯒꯦ ꯇꯧꯕꯅꯤꯗ ꯇꯣꯟꯗꯣꯟꯕꯅ ꯋꯥꯒꯁꯦ ꯑꯃꯨꯛ ꯁꯤꯟꯗꯣꯛꯇꯅꯒ ꯅꯠꯇꯦꯅꯦ ꯏꯃꯥ ꯅꯪꯒꯤ ꯃꯤꯡꯁꯦ ꯃꯤꯋꯥ ꯉꯥꯡꯅꯕꯤ ꯀꯥꯏꯅ ꯀꯧꯔꯝꯕꯗꯤꯅꯦ ꯌꯥꯝꯅ ꯐꯖꯔꯝꯒꯗꯕꯅꯤ ꯃꯦꯝꯆꯥ ꯈꯔ ꯁꯥꯎꯔꯗꯨꯅ ꯍꯥꯏꯔꯛꯏ ꯌꯥꯔꯦ ꯅꯪꯅ ꯑꯃꯨꯛꯅꯦ ꯑꯣꯖꯥ ꯁꯥꯔꯛꯑꯅꯨ ꯑꯩꯈꯣꯏꯒꯤ ꯆꯥꯛꯀ ꯊꯣꯡꯈ꯭ꯔꯕ꯭ꯔꯣ ꯅꯌꯥꯝꯕꯗꯨꯅ ꯀꯗꯥꯏ ꯆꯠꯈ꯭ꯔꯦ ꯑꯣ ꯅꯆꯥ ꯅꯨꯄꯥ ꯑꯍꯟ ꯊꯔꯣꯏ ꯃꯇꯣꯡ ꯃꯥꯟꯕꯗꯣ ꯀꯗꯥꯏ ꯆꯠꯈꯤꯕꯅꯣ ꯈꯪꯗꯦ ꯑꯩ ꯑꯗꯨ ꯅꯪꯕꯨ ꯆꯥꯛꯀꯗꯣ ꯊꯣꯡꯂꯕ꯭ꯔꯥ ꯍꯥꯏꯕ ꯅꯣꯏ ꯃꯌꯥꯝꯅꯅꯦ ꯆꯥꯅꯅꯕ ꯍꯥꯏꯗꯨꯅꯅꯦ ꯉꯁꯥꯏꯅ ꯊꯣꯡꯂꯕꯅꯤ ꯅꯠꯇꯦꯅꯦ ꯏꯃꯥ ꯅꯪꯁꯤꯕꯨ ꯅꯨꯄꯤ ꯅꯠꯇ꯭ꯔꯣ ꯅꯨꯄꯤ ꯑꯣꯏꯔꯒ ꯆꯥꯛ ꯊꯣꯡꯕ ꯑꯗꯨꯛ ꯌꯥꯝꯅ ꯇꯜꯂꯤꯕꯗꯨꯕꯨ ꯀꯔꯤꯒꯤꯅꯣ ꯍꯥꯏꯕꯅꯤꯗ ꯇꯥꯏꯅꯤꯡꯗꯦꯗꯣ ꯇꯣꯝꯕ ꯅꯣꯏꯅ ꯄꯤꯛꯂꯤꯉꯩꯗꯅꯦ ꯑꯩꯅ ꯊꯣꯡꯂꯒꯅ ꯄꯤꯖꯔꯛꯂꯤꯕꯅꯤ ꯇꯣꯟꯗꯣꯟꯕ ꯈꯣꯏꯗꯧ ꯁꯥꯎꯒꯠꯅ ꯃꯃꯥꯒꯤ ꯃꯅꯥꯛꯇ ꯆꯪꯁꯤꯟꯗꯨꯅ ꯍꯥꯏꯔꯛꯏ ꯍꯣꯏ ꯏꯃꯥ ꯑꯩꯁꯦ ꯅꯨꯄꯥꯅꯤ ꯅꯨꯄꯤꯗꯤ ꯅꯠꯇꯦꯗꯅ ꯏꯃꯨꯡꯒꯤ ꯊꯕꯛ ꯃꯌꯥꯝꯁꯦ ꯑꯩꯅ ꯂꯣꯏ ꯇꯧꯔꯒ ꯂꯩꯔꯦ ꯅꯆꯥ ꯅꯨꯄꯥ ꯊꯔꯣꯏ ꯃꯇꯣꯡ ꯑꯗꯨꯁꯨ ꯅꯣꯡꯃꯇ ꯍꯥꯏꯗꯤ ꯃꯦꯝꯆꯥꯁꯨ ꯍꯥꯏꯔꯛꯏ ꯌꯨꯝꯒꯤ ꯊꯕꯛ ꯇꯧꯕꯕꯨ ꯅꯨꯄꯤꯒꯤ ꯂꯩꯕ꯭ꯔꯣ ꯑꯗꯨꯒ ꯅꯌꯥꯝꯕꯅ ꯆꯥꯛ ꯊꯣꯡꯕꯗꯣ ꯆꯥꯕ ꯌꯥꯗꯦꯅꯦ ꯏꯆꯥꯅ ꯊꯣꯡꯕꯅꯅꯦ ꯈꯔ ꯈꯤꯛ ꯍꯥꯎꯏꯗꯣ ꯃꯗꯨꯗ ꯇꯣꯟꯗꯣꯟꯕꯅ ꯏꯆꯥ ꯇꯣꯟꯗꯣꯟꯕꯅ ꯊꯣꯡꯕꯅ ꯍꯦꯟꯅ ꯍꯥꯎꯏ ꯀꯥꯏꯅ ꯍꯌꯦꯡ ꯅꯨꯄꯤ ꯊꯤꯔꯀꯥꯟꯗꯤꯅꯦ ꯅꯨꯄꯤꯒꯤ ꯃꯇꯦꯡ ꯈꯔ ꯇꯧꯕ ꯑꯣꯏꯔꯗꯤꯅꯦ ꯑꯃꯨꯛꯇꯣꯏꯕ ꯇꯪꯈꯥꯏ ꯁꯤꯔꯒ ꯑꯙꯥ ꯃꯣꯔꯥꯅꯤꯒ ꯀꯥꯏꯅ ꯍꯥꯏꯅꯗꯣꯏꯅꯦꯕ ꯍꯧꯖꯤꯛꯀꯤ ꯅꯨꯄꯤ ꯃꯇꯦꯡ ꯄꯥꯡꯉꯨꯒ ꯀꯥꯏꯅ ꯑꯁꯤ ꯍꯥꯏꯗꯨꯅ ꯇꯣꯟꯗꯣꯟꯕ ꯏꯃꯨꯡꯗ ꯆꯪꯈꯤ ꯃꯦꯝꯆꯥꯁꯨ ꯃꯊꯟꯇ ꯍꯥꯏꯖꯩ ꯍꯣꯏꯅꯦ ꯏꯆꯥ ꯇꯣꯟꯗꯣꯟꯕꯅ ꯍꯥꯏꯁꯤ ꯃꯁꯤꯁꯨ ꯆꯨꯝꯕꯨꯗꯤ ꯆꯨꯝꯂꯤ ꯄꯣꯠꯅꯤ ꯑꯩꯈꯣꯏꯒꯤ ꯃꯤꯋꯥ ꯉꯥꯡꯅꯕꯤ ꯃꯌꯥꯝꯗꯨꯅꯅꯦ ꯑꯃꯨꯛ ꯑꯩꯒꯤ ꯃꯔꯝꯗ ꯑꯃꯨꯛ ꯍꯥꯏꯅꯗꯣꯏꯅꯤ ꯃꯦꯝꯆꯥꯒꯤ ꯃꯆꯥ ꯅꯨꯄꯥ ꯑꯇꯣꯟꯕꯗꯣ ꯅꯨꯄꯤꯅꯒ ꯃꯤꯒ ꯀꯥꯏꯗꯅ ꯑꯩꯅꯒ ꯏꯃꯨꯡꯒꯤ ꯊꯕꯛ ꯇꯧꯕꯁꯤ ꯈꯔꯒ ꯇꯟꯕꯁꯤꯗ ꯈꯪꯗ꯭ꯔꯗ ꯑꯩ ꯑꯁꯤ ꯍꯥꯏꯗꯨꯅ ꯏꯃꯨꯡꯗ ꯆꯪꯈꯤ ꯃꯊꯪꯒꯤ ꯅꯨꯃꯤꯠꯅꯤ ꯐꯖꯕꯤ ꯑꯃꯗꯤ ꯊꯥꯖ ꯂꯝꯕꯤꯗ ꯂꯥꯛꯏ ꯊꯥꯖꯅ ꯐꯖꯕꯤ ꯅꯪꯕꯨ ꯍꯟꯗꯛ 12 ꯊꯥꯗꯣꯏꯅꯤ ꯅꯠꯇ꯭ꯔꯣ ꯐꯖꯕꯤꯅ ꯊꯥꯗꯣꯏꯅꯤ ꯊꯥꯖꯅ ꯑꯗꯣ ꯐꯖꯕꯤ ꯅꯃꯤꯡꯅꯒ ꯐꯖꯕꯤ ꯀꯥꯏꯅ ꯀꯧꯁꯤꯟꯂꯨꯔꯦ ꯅꯁꯛꯅ ꯃꯔꯣꯟ ꯑꯃ ꯊꯤꯔꯤꯕ ꯀꯅꯥꯅꯕꯨ ꯊꯨꯟꯕꯤꯔꯤꯕ ꯃꯤꯡꯅꯣ ꯑꯣꯟꯊꯣꯛꯅ ꯆꯥꯅꯈꯤꯗ꯭ꯔꯦ ꯐꯖꯕꯤ ꯃꯇꯣꯝꯇ ꯍꯥꯏꯖꯩ ꯃꯥꯅ ꯈꯔ ꯉꯧꯕꯒꯤ ꯌꯦꯡꯕ ꯌꯥꯕꯁꯤꯗ ꯃꯤꯒꯁꯨ ꯅꯣꯛꯅꯔꯤꯅꯤ खरा मुरम्मदिबा कई हनुबी मालगा तोकदोरिनि खंगद्रि थाजना कैदरोगे हा हाय फजबी नथंता मुरुमुरुमगा सोलिबदुबु कैदरोगे माबि लाइ तोंगब्रो फजबीना अस कैसु तौदेबा अदो इसे थाजा नंसी दाथौबगा कोइनै हायसि चुमब्रो थाजना चदोदा कना हायनोदुबो फजबीना मी लोइना हायनये अदो इसे थाजा
ꯗꯥ ꯊꯧꯕꯒꯤ ꯃꯅꯥꯎ ꯅꯨꯄꯥ ꯑꯃ ꯂꯩꯗꯥꯏꯅꯦ ꯊꯥꯖꯅ ꯂꯩ ꯑꯗꯨ ꯀꯩꯗꯧꯔꯒꯦ ꯐꯖꯕꯤꯅ ꯈꯔ ꯏꯀꯥꯏꯅ ꯃꯥꯕꯨ ꯅꯨꯄꯤꯒ ꯀꯣꯏꯖꯥꯠꯂꯣ ꯊꯥꯖꯅ ꯑꯉꯥꯡꯅꯤ ꯀꯥꯏꯅ ꯃꯁꯛ ꯐꯖꯕ ꯅꯨꯄꯥꯒꯁꯨ ꯄꯥꯝꯃꯤ ꯇꯧ ꯁꯥꯔꯤꯁꯤ ꯇꯣꯟꯗꯣꯟꯕꯁꯨ ꯂꯝꯕꯤꯗ ꯂꯥꯛꯏ ꯊꯥꯖ ꯑꯃꯗꯤ ꯐꯖꯕꯤꯒꯤ ꯃꯅꯥꯛꯇ ꯊꯣꯛ ꯍꯦꯛ ꯊꯦꯡꯅꯔꯤ ꯃꯇꯝ ꯑꯗꯨꯗ ꯇꯣꯟꯗꯣꯟꯕꯅ ꯏꯆꯦ ꯊꯥꯖꯅꯤꯅꯤ ꯑꯩꯅ ꯆꯠꯇꯣꯏꯕ ꯊꯕꯛꯁꯤꯒ ꯗꯥꯎ ꯌꯥꯗꯧ ꯃꯥꯜꯂꯤꯍꯦ ꯇꯣꯟꯗꯣꯟꯕ ꯄꯠ ꯆꯪꯁꯤꯜꯂꯛꯇꯨꯅ ꯏꯆꯦ ꯊꯥꯖ ꯀꯥꯏ ꯆꯠꯇꯣꯏꯅꯣ ꯉꯁꯤꯅ ꯑꯃꯨꯛ ꯊꯥꯖꯅ ꯈꯨꯝꯗ꯭ꯔꯤꯉꯩ ꯐꯖꯕꯤꯅ ꯍꯥꯟꯅ ꯈꯨꯝꯂꯛꯏ ꯐꯖꯕꯤꯅ ꯁꯤꯡꯖꯨ ꯆꯥꯔꯒꯦ ꯇꯧꯕꯅꯦ ꯑꯗꯣ ꯇꯣꯟꯗꯣꯟꯕ ꯅꯪꯁꯨ ꯆꯥꯔꯣꯁꯤ ꯂꯥꯎꯗꯅ ꯇꯣꯟꯗꯣꯟꯕꯅ ꯑꯩꯗꯤ ꯆꯥꯔꯣꯏꯒꯦ ꯅꯣꯏ ꯆꯥꯔꯨꯔꯣ ꯑꯩ ꯊꯕꯛ ꯑꯃ ꯆꯠꯀꯦꯅ ꯑꯄꯤꯛ ꯍꯧꯕ ꯆꯠꯂꯨꯒꯦꯅ ꯇꯧꯔꯤꯕꯅꯤ ꯐꯖꯕꯤꯅ ꯑꯗꯨꯗ ꯇꯣꯟꯗꯣꯟꯕ ꯑꯩ ꯅꯪꯉꯣꯟꯗ ꯋꯥ ꯑꯃ ꯍꯥꯏꯗꯣꯏ ꯂꯩꯀꯣ ꯊꯥꯖꯅ ꯐꯖꯕꯤ ꯅꯪꯒꯤ ꯋꯥꯗꯣ ꯀꯣꯟꯅ ꯍꯥꯏꯅꯔꯣ ꯃꯤ ꯊꯕꯛ ꯆꯠꯅꯤ ꯍꯥꯏꯁꯤ ꯅꯪꯕꯨ ꯗꯅꯥ ꯇꯥꯗ꯭ꯔꯣ ꯇꯣꯟꯗꯣꯟꯕꯅ ꯏꯆꯦ ꯊꯥꯖ ꯑꯩꯁꯨ ꯆꯠꯂꯨꯈꯤꯒꯦ ꯅꯣꯏꯁꯨ ꯋꯥꯔꯤ ꯅꯨꯡꯉꯥꯏꯔꯤ ꯑꯁꯤ ꯍꯥꯏꯗꯨꯅ ꯇꯣꯟꯗꯣꯟꯕ ꯂꯝꯕꯤꯗ ꯂꯥꯛꯄ ꯍꯧꯏ ꯑꯁꯨꯝꯅꯁꯨ ꯍꯥꯏꯖꯩ ꯃꯁꯤꯒꯤ ꯐꯖꯕꯤ ꯍꯩꯕꯤ ꯑꯈꯨꯏꯕꯤ ꯃꯥꯟꯕꯤ ꯑꯉꯥꯡꯁꯤꯅ ꯑꯩ ꯍꯦꯛ ꯎꯕꯒ ꯃꯔꯤꯒ ꯀꯣꯟꯁꯤꯟꯅꯗꯅ ꯗꯦ ꯇꯣꯟꯗꯣꯟꯕ ꯀꯥꯏꯅ ꯄꯛꯇꯕꯅꯕ ꯑꯁꯤ ꯍꯥꯏꯗꯨꯅ ꯑꯄꯤꯛ ꯍꯣꯏꯒꯤ ꯊꯣꯡꯒꯥꯜꯁꯨ ꯆꯪꯂꯛꯏ ꯑꯄꯤꯛꯁꯨ ꯃꯥꯡꯒꯣꯟꯗ ꯐꯝꯗꯨꯅ ꯂꯩꯔꯝꯃꯤ ꯃꯇꯝ ꯑꯗꯨꯗ ꯑꯄꯤꯛꯅ ꯇꯣꯟꯗꯣꯟꯕ ꯂꯥꯛꯄ ꯎꯕꯗ ꯂꯦꯝꯐꯨ ꯀꯩꯗꯧꯔꯦ ꯅꯪ ꯑꯃꯨꯛ ꯃꯨꯔꯨ ꯁꯣꯟꯗꯨꯅ ꯂꯥꯛꯏꯕꯗꯨꯅ ꯑꯩꯕꯨ ꯂꯦꯝꯐꯨ ꯀꯥꯏꯅ ꯍꯥꯏ ꯆꯥꯎꯍꯦꯟꯗꯕ ꯅꯪꯁꯨ ꯅꯃꯤꯡꯃꯛꯅ ꯑꯄꯤꯛ ꯀꯥꯏꯅ ꯌꯥꯔꯁꯦ ꯅꯪꯅ ꯃꯨꯔꯨꯝꯒ ꯁꯣꯜꯂꯒ ꯆꯪꯂꯛꯏꯕꯗꯨꯕꯨ ꯀꯩꯗꯧꯔꯒꯦꯕ ꯇꯣꯟꯗꯣꯟꯕ ꯉꯁꯥꯏ ꯐꯖꯕꯤ ꯍꯣꯏꯒꯤ ꯋꯥꯔꯤ ꯑꯗꯣ ꯇꯝꯃꯤ ꯑꯄꯤꯛꯇꯣ ꯅꯣꯛꯇꯨꯅ ꯑꯉꯥꯡꯗꯨꯅ ꯋꯥ ꯑꯃ ꯍꯥꯏꯗꯣꯏ ꯂꯩ ꯍꯥꯏꯔꯒ ꯅꯪꯅ ꯑꯗꯨꯛ ꯌꯥꯝꯅ ꯁꯥꯎꯔꯤꯕꯗꯨꯅ ꯀꯔꯤꯒꯤꯅꯣ ꯍꯥꯏꯗꯨꯅ ꯅꯣꯛꯏ ꯇꯣꯟꯗꯣꯟꯕꯅ ꯍꯣꯏ ꯑꯉꯥꯡꯅꯤ ꯀꯥꯏꯅ ꯌꯥꯝ ꯍꯩꯅꯗꯦꯅꯦ ꯏꯅꯥ ꯈꯨꯟꯕꯒꯤ ꯍꯧꯅꯕꯤ ꯃꯀꯣꯛꯁꯨ ꯆꯥꯛꯏꯅꯦ ꯃꯗꯣ ꯑꯄꯤꯛ ꯅꯣꯛꯅ ꯍꯥꯏꯔꯛꯏ ꯅꯠꯇꯦꯅꯦ ꯅꯪꯕꯨ ꯀꯥꯏ ꯆꯠꯂꯨꯕꯅꯣꯕ ꯌꯨꯝꯒꯤ ꯊꯕꯛꯇꯤ ꯀꯅꯥꯅ ꯇꯧꯍꯧꯔꯒꯦ ꯅꯪꯒꯤꯁꯤꯕꯨ ꯅꯪꯒ ꯂꯣꯏꯔꯝꯃꯒ ꯂꯥꯛꯂꯤꯕ꯭ꯔꯕ ꯇꯣꯟꯗꯣꯟꯕ ꯌꯨꯝꯗ ꯁꯨꯝ ꯂꯩꯁꯤꯟꯕꯗꯣ ꯕꯣꯔꯤꯡ ꯆꯨꯔꯦꯅ ꯅꯣꯏꯗ ꯂꯥꯛꯄꯒꯤ ꯋꯥꯅꯦ ꯑꯄꯤꯛꯅ ꯑꯗꯨꯗꯤ ꯑꯁ꯭ꯋꯥꯏꯐꯥꯎꯗꯪ ꯊꯣꯛꯎꯁꯤ ꯂꯥꯛꯑꯣꯁꯦ ꯇꯣꯟꯗꯣꯟꯕꯁꯨ ꯍꯣꯏ ꯆꯠꯂꯨꯁꯦ ꯍꯥꯏꯗꯨꯅ ꯍꯧꯒꯠꯂꯛꯏ ꯃꯊꯪꯒꯤ ꯅꯨꯃꯤꯠꯅꯤ ꯅꯨꯡꯊꯤꯜꯒꯤ ꯃꯇꯝꯅꯤ ꯊꯧꯕ ꯁꯨꯃꯥꯡꯗ ꯐꯝꯗꯨꯅ ꯈꯨꯖꯤꯟ ꯀꯛꯏ ꯇꯣꯟꯗꯣꯟꯕꯅ ꯌꯨꯝꯒꯤ ꯃꯥꯡꯒꯣꯜ ꯙꯥꯔꯤꯗ ꯐꯝꯗꯨꯅ ꯍꯩ ꯆꯥꯔꯤ ꯀꯔꯤ ꯍꯩꯅꯣ ꯈꯪꯗꯦꯃꯤ ꯊꯨꯝ ꯃꯣꯔꯣꯛ ꯅꯝꯅ ꯆꯥꯕꯁꯤꯐꯥꯎꯕ ꯑꯁꯨꯛ ꯌꯥꯝꯅ ꯁꯤꯜꯂꯤꯕꯁꯤꯕꯣ ꯀꯔꯤ ꯁꯣꯏꯔꯗꯅꯣ ꯁꯤꯒꯤ ꯍꯩꯁꯤꯕꯣ ꯁꯣꯝꯗꯅ ꯊꯥꯖ ꯊꯧꯕꯗ ꯐꯣꯟ ꯇꯧꯔꯤ ꯀꯔꯤꯅꯣ ꯉꯁꯥꯏꯗꯒꯤ ꯐꯣꯟꯁꯤꯕꯨ ꯍꯧꯖꯤꯛ ꯐꯥꯎꯕ ꯄꯥꯏꯔꯛꯇꯦꯅꯤ ꯑꯩꯕꯨ ꯑꯩꯈꯣꯏ ꯏꯕꯨꯡꯉꯣꯗ ꯊꯥꯔꯒ ꯑꯃꯨꯛꯇꯪ ꯍꯥꯏꯍꯜꯂꯨꯁꯤꯔꯅꯦ ꯍꯣꯏꯗ ꯈꯔ ꯂꯩꯔꯒ ꯃꯕꯥꯏ ꯑꯣꯏꯗꯣꯏ ꯂꯩꯔꯁꯤꯕꯣ ꯑꯁꯤ ꯍꯥꯏꯗꯨꯅ ꯃꯅꯥꯎ ꯅꯨꯄꯥ ꯃꯥꯂꯦꯝꯕꯨ ꯀꯧꯔꯛꯏ ꯃꯥꯂꯦꯝꯁꯨ ꯃꯆꯦꯅ ꯀꯧꯕꯗꯣ ꯇꯥꯔꯗꯨꯅ ꯍꯪꯂꯛꯏ ꯀꯩꯗꯧꯔꯒꯦ ꯏꯆꯦ ꯅꯨꯡꯊꯤꯜꯁꯤꯗ ꯍꯧꯗꯣꯡꯅ ꯈꯣꯡꯕꯗꯧꯅ ꯑꯩꯕꯨ ꯀꯧꯔꯤꯁꯤꯅ ꯊꯥꯖꯅ ꯍꯥꯏ ꯇꯥꯏꯅꯤꯡꯗꯦ ꯆꯠꯂꯣ ꯏꯆꯦ ꯄꯥꯈꯣꯟ ꯑꯃꯇ ꯁꯤꯒꯦꯕ ꯅꯪꯉꯣꯟꯗ ꯃꯥꯂꯦꯝ ꯉꯝꯃꯣꯏ ꯑꯩ ꯊꯕꯛ ꯌꯥꯝ ꯆꯤꯜꯂꯤꯖꯥꯅꯤ ꯊꯥꯖꯅ ꯃꯁꯤ ꯑꯉꯥꯡꯁꯦ ꯄꯥꯈꯣꯟ ꯑꯃꯠꯇ ꯍꯥꯏꯕ ꯌꯥꯗꯕꯅꯤ ꯃꯥꯂꯦꯝꯁꯨ ꯄꯥꯈꯣꯟ ꯁꯤꯒꯦ ꯍꯥꯏꯔꯗꯤꯅꯦ ꯂꯨꯄꯥ 10 ꯄꯤꯔꯛꯑꯣ ꯑꯗꯨꯗꯤ ꯌꯥꯕꯤꯒꯦ ꯊꯥꯖ ꯃꯁꯤꯒꯤ ꯑꯉꯥꯡꯁꯦ ꯄꯩꯁꯥꯗ ꯑꯗꯨꯝ ꯇꯧꯔ ꯂꯩꯔꯗꯧꯅꯤ ꯃꯥꯂꯦꯝꯅ ꯑꯩꯈꯣꯏ ꯃꯥꯅ ꯊꯕꯛ ꯑꯃ ꯇꯧꯕꯗ ꯄꯩꯁా ꯌꯥꯎꯗ꯭ꯔꯕꯗꯤ ꯌꯥꯗꯦ ꯍꯥꯏꯗꯨꯗꯤ ꯑꯩꯅ ꯇꯧꯗꯣꯏꯁꯨ ꯊꯕꯛꯅꯤ ꯑꯗꯨꯅ ꯂꯨꯄꯥ 10 ꯄꯤꯗ꯭ꯔꯕꯗꯤ ꯑꯩꯗꯤ ꯉꯝꯃꯣꯏ ꯊꯥꯖ ꯃꯅꯥꯎ ꯅꯨꯄꯥꯒ ꯉꯥꯡꯅꯕ ꯑꯣꯏꯔꯔꯣꯏ ꯈꯜꯂꯨꯔꯗꯨꯅ ꯃꯣꯟ ꯃꯈꯥꯗꯒꯤ ꯂꯨꯄꯥ 10 ꯂꯧꯊꯣꯛꯑꯒ ꯄꯤ ꯃꯥꯂꯦꯝꯅ ꯄꯩꯁꯥꯗꯣ ꯂꯧꯗꯨꯅ ꯍꯥꯏꯔꯛꯏ ꯀꯩ ꯊꯕꯛꯅꯣ ꯁꯠ ꯍꯥꯏꯔꯛꯑꯣ ꯊꯕꯛꯇꯨꯅ ꯑꯔꯨꯕ ꯑꯣꯏꯔꯝꯃꯒꯗꯤ ꯂꯨꯄꯥ 10 ꯊꯥꯖꯅ ꯑꯗꯨꯗꯤ ꯃꯅꯤꯡ ꯂꯩꯀꯥꯏꯒꯤ ꯗꯥ ꯊꯧꯕ ꯍꯣꯏꯗꯅꯦ ꯆꯠꯂꯒꯅꯦ ꯐꯣꯟꯗꯣ ꯑꯃꯨꯛꯇ ꯄꯥꯏꯔꯛꯑꯣꯅ ꯍꯥꯏꯔꯨꯆꯣ ꯃꯥꯂꯦꯝꯅ ꯃꯤ ꯃꯌꯨꯝꯗꯨꯗ ꯆꯠꯂꯒ ꯐꯣꯟ ꯇꯧꯔꯛꯑꯣ ꯍꯥꯏꯔꯨꯗꯣꯏꯕ ꯐꯣꯟ ꯄꯥꯏꯔꯛꯑꯣꯁꯨ ꯍꯥꯏꯔꯨꯗꯣꯏꯕ ꯑꯩꯁꯤ ꯃꯤ ꯃꯃꯥ ꯂꯩꯔꯝꯃꯗꯤ ꯏꯀꯥꯏꯗ꯭ꯔꯣ ꯊꯥꯖꯅ ꯑꯁ ꯂꯩꯔꯝꯃꯣꯏ ꯃꯤ ꯃꯃꯥꯗꯤꯅꯦ ꯉꯁꯥꯏꯅ ꯂꯩꯀꯥꯏ ꯀꯣꯏꯕ ꯆꯠꯂꯝꯃꯅꯤ ꯃꯥꯂꯦꯝꯁꯨ ꯄꯦꯜꯂꯕꯅꯤꯗ
ꯑꯩꯗꯤꯕꯀꯣ ꯑꯁꯤ ꯍꯥꯏꯗꯨꯅ ꯊꯣꯛꯈꯤ ꯁꯣꯝꯗꯅ ꯊꯧꯕ ꯋꯥꯈꯜ ꯑꯃ ꯈꯜꯂꯤ ꯊꯧꯕꯅ ꯑꯩꯁꯤꯕꯨ ꯆꯍꯤꯗꯤ ꯐꯅ ꯌꯥꯝꯃꯦ ꯅꯨꯄꯤ ꯊꯤꯕꯗꯤ ꯌꯥꯔꯦꯁꯦ ꯅꯨꯄꯤ ꯍꯥꯏꯔꯦ ꯅꯛꯅ ꯑꯗꯨꯝ ꯂꯩꯔꯦ ꯄꯩꯁꯥ ꯍꯥꯏꯔꯦ ꯌꯥꯝꯅꯁꯨ ꯇꯤꯡꯅꯔꯣꯏ ꯒꯥꯔꯤ ꯍꯥꯏꯔꯦ ꯌꯥꯝꯅ ꯆꯪꯅꯔꯣꯏ ꯃꯥꯂꯦꯝꯁꯨ ꯑꯁꯨꯝ ꯂꯥꯛꯄꯅ ꯊꯧꯕ ꯍꯣꯏꯒꯤ ꯊꯣꯡꯒꯥꯜ ꯆꯪꯂꯛꯏ ꯌꯨꯝꯒꯤ ꯅꯥꯀꯟꯗ ꯐꯝꯂꯤꯕ ꯇꯣꯟꯗꯣꯟꯕꯗ ꯀꯧꯔꯛꯏ ꯃꯥꯂꯦꯝꯅ ꯗꯥꯂꯦꯟ ꯐꯨꯋꯣ ꯇꯣꯟꯗꯣꯟꯕꯅ ꯑꯩ ꯅꯄꯥꯔꯥ ꯃꯥꯂꯦꯝꯅ ꯈꯣꯟꯗꯥꯁꯤꯗꯤ ꯍꯥꯎꯇꯦꯍꯦ ꯇꯣꯟꯗꯣꯟꯕꯅ ꯑꯃꯨꯛ ꯈꯣꯟꯗꯥ ꯍꯥꯎꯇꯦ ꯀꯥꯏꯅ ꯅꯠꯇꯦ ꯅꯪꯕꯨ ꯑꯩꯒꯤ ꯈꯣꯟꯁꯤꯕꯨ ꯇꯪꯂꯒ ꯌꯦꯡꯂꯕ꯭ꯔꯣ ꯅꯪꯅ ꯑꯩꯉꯣꯟꯗꯒ ꯂꯦꯟꯐꯨ ꯀꯥꯏꯅ ꯀꯧꯔꯛꯂꯒ ꯃꯥꯂꯦꯝꯅ ꯗꯥ ꯑꯄꯤꯛ ꯍꯣꯏꯅ ꯀꯧꯕꯗꯨꯗ ꯇꯣꯟꯗꯣꯟꯕꯅ ꯍꯩ ꯃꯥꯒꯤ ꯑꯄꯤꯛ ꯍꯥꯏꯕ ꯆꯥꯎ ꯍꯦꯟꯗꯕ ꯑꯗꯨꯅ ꯀꯧꯔꯒ ꯅꯣꯏꯅ ꯍꯦꯛꯇ ꯀꯧ ꯌꯥꯕ꯭ꯔꯣ ꯀꯩꯒꯤꯅꯣ ꯅꯪꯅ ꯂꯥꯛꯏꯁꯦ ꯀꯩꯒꯤꯅꯣꯕ ꯀꯩ ꯂꯩꯔꯒꯦ ꯃꯥꯂꯦꯝꯅ ꯗꯥ ꯊꯧꯕ ꯂꯩꯈꯤꯕ꯭ꯔꯣ ꯇꯣꯟꯗꯣꯟꯕꯅ ꯁꯨꯃꯥꯡꯗ ꯈꯨꯖꯤꯟ ꯀꯛꯍꯧꯕꯅꯤ ꯃꯥꯂꯦꯝ ꯇꯣꯟꯗꯣꯟꯕꯗ ꯃꯃꯤꯠ ꯄꯩꯅ ꯌꯦꯡꯗꯨꯅ ꯁꯨꯃꯥꯡ ꯇꯝꯅ ꯆꯠꯈꯤ ꯇꯣꯟꯗꯣꯟꯕ ꯃꯊꯟꯇ ꯍꯥꯏꯖꯩ ꯃꯆꯦ ꯅꯨꯡꯁꯤꯔꯁꯨ ꯃꯅꯥꯎ ꯅꯨꯄꯥꯁꯤꯃꯗꯤ ꯅꯨꯡꯁꯤꯗꯦꯍꯦ ꯁꯛꯅ ꯃꯔꯣꯜ ꯑꯃ ꯇꯥꯈꯠꯂꯤꯕ ꯑꯍꯜ ꯃꯔꯣꯜ ꯑꯃ ꯁꯥꯔꯤꯕ ꯑꯁꯤ ꯍꯥꯏꯗꯨꯅ ꯃꯊꯟꯇ ꯄꯉꯥꯡꯗ ꯉꯥꯡꯂꯤ ꯃꯥꯂꯦꯝꯁꯨ ꯁꯨꯃꯥꯡꯗ ꯐꯝꯂꯤꯕ ꯊꯧꯕꯕꯨ ꯀꯧꯔꯗꯨꯅ ꯍꯥꯏꯔꯛꯏ ꯗꯥ ꯊꯧꯕ ꯃꯥꯂꯦꯝ ꯅꯪ ꯂꯥꯛꯏꯔꯣ ꯀꯩ ꯂꯩꯔꯒꯦ ꯅꯪ ꯂꯥꯛꯄꯕꯣ ꯑꯩꯈꯣꯏ ꯏꯆꯦꯅ ꯐꯣꯟ ꯑꯃꯨꯛꯀ ꯇꯧꯔꯛꯑꯣꯅ ꯍꯥꯏꯕꯅꯤ ꯄꯥꯏꯁꯨ ꯄꯥꯏꯔꯛꯇꯦ ꯀꯔꯤꯒꯤꯅꯣꯁꯨ ꯍꯪꯉꯛꯄꯅꯦ ꯑꯗꯨ ꯍꯥꯏꯔꯨꯁꯨ ꯅꯪ ꯂꯥꯛꯄꯅꯦ ꯑꯩꯈꯣꯏ ꯏꯆꯦꯗꯣ ꯁꯥꯎꯕꯗ ꯃꯆꯤꯟꯒꯗꯣ ꯃꯅꯥꯇꯣꯟꯒ ꯁꯝꯅꯍꯧꯔꯕꯅꯤ ꯑꯩꯗꯤ ꯐꯣꯟꯁꯦ ꯁꯥꯏꯂꯦꯟ ꯊꯝꯂꯨꯔ ꯃꯥꯜꯂꯦꯗꯅ ꯍꯣꯏ ꯇꯧꯔꯛꯂꯒꯦ ꯃꯥꯂꯦꯝꯁꯨ ꯍꯥꯏꯔꯝꯗꯨꯅ ꯆꯠꯈꯤ ꯊꯧꯕ ꯃꯥꯒꯤ ꯐꯣꯟꯗꯣ ꯂꯧꯊꯣꯛꯇꯨꯅ ꯌꯦꯡꯕꯗ ꯃꯤꯁꯀꯣꯜ 10 ꯍꯦꯟꯅ ꯂꯩꯔꯝꯃꯤ ꯊꯧꯕ ꯃꯗꯨ ꯎꯕꯗ ꯄꯥꯈꯠꯇꯨꯅ ꯊꯥꯖꯗ ꯀꯣꯜꯕꯦꯛ ꯇꯧꯏ ꯊꯥꯖꯁꯨ ꯐꯣꯟꯗꯣ ꯍꯦꯛ ꯄꯥꯏꯔꯛꯄꯒ ꯏꯁꯧ ꯇꯧꯔꯛꯏ ꯉꯁꯥꯏꯗꯒꯤ ꯀꯩꯗꯧꯔꯒ ꯂꯩꯔꯨꯒꯦ ꯅꯔꯨꯝ ꯀꯣꯜꯂꯨꯕ꯭ꯔꯥ ꯍꯥꯏꯕ ꯅꯪꯕꯣ ꯀꯣꯟꯗꯦꯍꯦ ꯅꯪꯁꯨ ꯀꯔꯤꯅꯣ ꯁꯥꯏꯂꯦꯟ ꯊꯝꯂꯝꯕꯒꯤꯅꯦꯕ ꯊꯥꯖꯅ ꯍꯣꯔꯦꯟ ꯄꯨꯡ 3 ꯇꯥꯕꯗꯅꯦ ꯃꯅꯤꯡꯒꯤ ꯈꯣꯡꯅꯥꯡ ꯃꯈꯣꯡꯗ ꯉꯥꯏꯔꯝꯗꯣꯏꯅꯤꯀꯣ ꯅꯠꯇꯦ ꯉꯥꯏꯔꯝꯃꯨ ꯑꯩꯅ ꯁꯨꯡꯉꯥꯏ ꯊꯧꯕꯅ ꯍꯣꯏꯅꯦ ꯉꯥꯏꯔꯝꯒꯦꯅꯦ ꯑꯗꯨ ꯀꯩ ꯂꯩꯔꯒꯦ ꯊꯥꯖꯅ ꯍꯣꯔꯦꯟ ꯍꯥꯏꯅꯔꯁꯤ ꯑꯁꯤ ꯍꯥꯏꯗꯨꯅ ꯐꯣꯟ ꯊꯝꯈꯤ ꯊꯧꯕꯅ ꯊꯝꯈ꯭ꯔꯦꯅꯦ ꯋꯥꯒ ꯑꯃꯠꯇ ꯍꯥꯏꯕꯒ ꯅꯪꯍꯧꯕꯖꯥꯠ ꯅꯠꯇꯦꯗ ꯃꯁꯤꯒꯤ ꯅꯨꯄꯤꯒꯤ ꯏꯁꯧꯁꯤꯗꯤꯕ ꯅꯨꯃꯤꯗꯥꯡ ꯋꯥꯏꯔꯝꯒꯤ ꯃꯇꯝꯅꯤ ꯑꯄꯤꯛ ꯇꯣꯟꯗꯣꯟꯕ ꯍꯣꯏꯗ ꯂꯥꯛꯇꯨꯅ ꯇꯣꯟꯗꯣꯟꯕꯕꯨ ꯀꯧꯔꯤ ꯑꯄꯤꯛꯅ ꯂꯦꯝꯐꯨ ꯇꯣꯟꯗꯣꯟꯕꯁꯨ ꯇꯥꯔꯗꯨꯅ ꯏꯃꯨꯡꯗꯒꯤ ꯊꯣꯔꯛꯇꯨꯅ ꯍꯥꯏꯔꯛꯏ ꯍꯥꯏ ꯆꯥꯎ ꯍꯦꯟꯗꯕ ꯀꯩ ꯂꯩꯔꯒꯦ ꯅꯪ ꯊꯕꯛ ꯂꯩꯕ꯭ꯔꯣ ꯂꯩꯇ꯭ꯔꯗꯤ ꯑꯩꯈꯣꯏꯒꯤ ꯁꯟꯗꯣ ꯑꯃꯨꯛꯇ ꯁꯦꯠꯂꯨꯁꯤ ꯁꯟ ꯁꯦꯠꯕꯒꯤ ꯊꯕꯛ ꯑꯃꯨꯛ ꯇꯧꯔꯕꯣꯏꯔꯦ ꯅꯪꯁꯦ ꯐꯩ ꯑꯄꯤꯛꯅ ꯌꯥꯔꯦ ꯅꯪꯒꯤ ꯈꯊꯥꯡꯗꯣ ꯑꯃꯨꯛꯀ ꯊꯥꯗꯔꯅꯨ ꯁꯟꯗꯣ ꯍꯥꯟꯅ ꯑꯃꯨꯛꯇ ꯁꯦꯠꯂꯨꯁꯤ ꯅꯨꯃꯤꯗꯥꯡꯒ ꯑꯣꯏꯁꯤꯜꯂꯛꯄꯗ ꯃꯥꯡ ꯇꯥꯔꯦ ꯇꯣꯟꯗꯣꯟꯕꯅ ꯍꯣꯏ ꯈꯗꯥꯡ ꯈꯔ ꯊꯥꯗꯕꯁꯤꯅ ꯍꯣꯔꯦꯟ ꯅꯨꯃꯤꯗꯥꯡꯒꯤ ꯆꯥꯛ ꯈꯔ ꯆꯪꯒꯗꯧꯔꯤꯕꯅꯤꯅꯦ ꯑꯁꯤ ꯍꯥꯏꯅ ꯃꯃꯥꯡ ꯊꯣꯡꯗꯣ ꯂꯣꯟꯁꯤꯜꯂꯤ ꯇꯣꯟꯗꯣꯟꯕ ꯑꯃꯗꯤ ꯑꯄꯤꯛꯇꯨ ꯃꯔꯩ ꯌꯦꯠꯅ ꯊꯣꯡꯒꯥꯜꯗ ꯊꯣꯛꯂꯛꯏ ꯊꯣꯡꯒꯥꯜ ꯌꯧꯔꯛꯄꯗ ꯃꯃꯥꯒꯁꯨ ꯑꯃꯨꯛ ꯊꯦꯡꯅꯩ ꯇꯣꯟꯗꯣꯟꯕꯅ ꯃꯃꯥꯕꯨ ꯍꯦꯛ ꯎꯕꯒ ꯑꯃꯨꯛ ꯈꯗꯥꯡ ꯊꯥꯗꯔꯛꯏ ꯏꯃꯥ ꯀꯩꯗꯧꯔꯦ ꯉꯁꯤꯗꯤ ꯉꯟꯇꯥꯅ ꯆꯪꯂꯛꯏꯕꯁꯤꯕꯨ ꯃꯤꯋꯥꯒ ꯑꯝꯇ ꯉꯥꯡꯅꯔꯛꯇ꯭ꯔꯕꯣ ꯃꯗꯨꯗ ꯃꯦꯝꯆꯥꯅ ꯅꯗꯣꯝꯆꯥ ꯊꯝꯕꯥꯜꯗꯣ ꯃꯆꯤꯟꯗꯣ ꯄꯣꯛꯊꯣꯛꯍꯧꯔꯦ ꯑꯗꯨꯅꯅꯦ ꯉꯁꯤꯗꯤ ꯃꯤꯋꯥꯒ ꯑꯃꯠꯇ ꯉꯥꯡꯅꯔꯛꯇ꯭ꯔꯦ ꯇꯣꯟꯗꯣꯟꯕꯅ ꯇꯧꯅꯤꯌꯦ ꯌꯥꯔꯣꯏꯕ ꯃꯤꯋꯥ ꯌꯥꯝꯅ ꯉꯥꯡꯅꯅꯤꯡꯉꯦꯕ ꯃꯦꯝꯆꯥꯅ ꯍꯥꯏ ꯅꯪ ꯑꯃ ꯑꯣꯖꯥ ꯁꯥꯈꯤꯕꯁꯤꯅ ꯑꯗꯣ ꯅꯣꯏꯕꯨ ꯀꯥꯏ ꯆꯠꯀꯦ ꯍꯥꯏꯕꯅꯣ ꯑꯄꯤꯛꯅ ꯏꯅꯦ ꯑꯩꯒꯤ ꯁꯟ ꯑꯃꯨꯛꯇ ꯊꯤꯃꯤꯟꯅꯔꯨꯒꯦ ꯁꯦꯝꯃꯤꯟꯅꯔꯨꯒꯦꯗꯅ ꯇꯧꯔꯨꯕꯅꯤꯗ ꯃꯦꯝꯆꯥꯅ ꯍꯣꯏ ꯆꯠꯂꯨꯔꯣ ꯑꯁꯤ ꯍꯥꯏꯗꯨꯅ ꯃꯦꯝꯆꯥꯁꯨ ꯃꯌꯨꯝꯗ ꯆꯪꯂꯛꯈꯤ ꯁꯣꯝꯗꯅ ꯊꯥꯖ ꯑꯃꯗꯤ ꯊꯧꯕ ꯈꯣꯡꯅꯥꯡꯈꯣꯡ ꯃꯈꯥ ꯑꯗꯨꯗ ꯐꯝꯗꯨꯅ ꯋꯥꯔꯤ ꯁꯥꯟꯅꯔꯤ ꯊꯥꯖꯅ ꯗꯥ ꯊꯧꯕ ꯅꯪꯁꯦ ꯑꯩꯈꯣꯏꯒꯤ ꯃꯥꯅ ꯁꯨꯡꯄꯥꯝ ꯍꯦꯛ ꯄꯥꯝꯗꯦ ꯊꯧꯕꯅ ꯅꯣꯏ ꯃꯥꯅ ꯑꯩꯁꯤ ꯀꯩꯒꯤ ꯄꯥꯝꯁꯤꯕ ꯊꯥꯖꯅ
ꯑꯩꯈꯣꯏ ꯃꯥꯅ ꯅꯪꯁꯦ ꯊꯕꯛ ꯁꯨꯕ ꯌꯥꯝꯅ ꯇꯜꯂꯤ ꯅꯣꯏ ꯇꯣꯟꯗꯣꯟꯕꯗꯤ ꯌꯥꯝꯅ ꯐꯩ ꯏꯃꯨꯡꯒꯤ ꯊꯕꯛꯀꯥꯁꯦ ꯃꯥꯅ ꯂꯣꯏ ꯇꯧꯏ ꯍꯥꯏ ꯊꯧꯕꯅ ꯑꯗꯨꯅ ꯀꯅꯥꯅ ꯑꯃꯨꯛ ꯍꯥꯏꯖꯤꯜꯂꯤꯕ ꯊꯥꯖꯅ ꯅꯣꯏꯒꯤ ꯏꯃꯥꯅ ꯍꯩꯅ ꯍꯩ ꯊꯧꯕꯅ ꯑꯩꯈꯣꯏꯒꯤ ꯏꯃꯥꯅ ꯃꯆꯥꯅꯨꯄꯥ ꯑꯩꯒꯤ ꯃꯔꯝꯗ ꯃꯤꯋꯥ ꯑꯃꯨꯛ ꯉꯥꯡꯅꯔꯤꯕ ꯐꯠꯇꯦꯇꯀꯣ ꯏꯃꯥ ꯅꯪꯁꯦ ꯇꯧꯕꯕꯨꯗꯤ ꯑꯩꯁꯦ ꯏꯃꯨꯡꯒꯤ ꯊꯕꯛ ꯑꯃꯠꯇ ꯇꯧꯗꯦ ꯌꯥꯝꯅꯕꯨꯗꯤ ꯇꯟꯒꯜꯂꯤꯗ ꯊꯥꯖ ꯃꯈꯥ ꯑꯃꯨꯛ ꯇꯥꯔꯛꯏ ꯑꯩꯈꯣꯏꯒꯤ ꯏꯃꯥꯅ ꯅꯪꯁꯦ ꯄꯥꯝꯗꯦ ꯅꯣꯏ ꯇꯣꯟꯗꯣꯟꯕꯗꯣ ꯑꯗꯨ ꯑꯣꯏꯅ ꯄꯥꯝꯃꯤ ꯍꯥꯏꯌꯦ ꯊꯧꯕꯅ ꯏꯅꯦꯝꯄꯣꯛ ꯅꯪꯁꯨꯅꯦ ꯗ꯭ꯔꯃꯥ ꯌꯥꯎꯒꯦ ꯀ ꯌꯥꯎꯔꯣ ꯃꯆꯥ ꯅꯨꯄꯤ ꯑꯁꯤꯕꯨ ꯑꯩꯅ ꯀꯣꯏꯔꯒ ꯏꯅꯥꯎ ꯅꯨꯄꯥ ꯑꯣꯏꯅ ꯄꯥꯝꯃꯤ ꯀꯥꯏꯗꯅ ꯍꯥꯏꯁꯤꯕꯨ ꯇꯥꯕ ꯌꯥꯔꯤꯕ꯭ꯔꯥ ꯍꯥꯏꯕꯅꯤꯗ ꯑꯁꯤ ꯍꯥꯏꯗꯨꯅ ꯊꯧꯕ ꯄꯦꯔꯤ ꯄꯦꯔꯤ ꯇꯧꯏ ꯁꯣꯝꯗꯅ ꯑꯄꯤꯛ ꯑꯃꯗꯤ ꯇꯣꯟꯗꯣꯟꯕ ꯁꯟ ꯊꯧꯔꯤ ꯊꯥꯗꯣꯔꯛꯂꯤ ꯈꯣꯡꯅꯥꯡ ꯃꯈꯣꯡꯗ ꯐꯝꯂꯤꯕ ꯊꯧꯕ ꯑꯃꯗꯤ ꯊꯥꯖꯗꯣ ꯑꯄꯤꯛ ꯍꯦꯛ ꯎꯏ ꯃꯗꯨ ꯎꯕꯗ ꯑꯄꯤꯛꯅ ꯂꯦꯟꯐꯨ ꯇꯣꯟꯗꯣꯟꯕꯅ ꯀꯩꯗꯧꯔꯦ ꯆꯥꯎꯍꯟꯗꯕ ꯑꯃꯨꯛ ꯑꯐꯤꯡ ꯑꯐꯥꯏ ꯑꯣꯏꯅ ꯀꯧꯔꯛꯏꯗꯨꯅ ꯀꯔꯤ ꯅꯤꯡꯁꯤꯡꯉꯦ ꯑꯄꯤꯛꯅ ꯍꯩ ꯑꯗꯨ ꯅꯠꯇꯦꯅꯦ ꯑꯥꯗ ꯂꯩꯔꯤꯕꯁꯤꯕꯨ ꯅꯣꯏ ꯇꯥꯆꯧ ꯅꯠꯇ꯭ꯔꯣ ꯑꯃꯁꯤꯅ ꯏꯆꯦ ꯊꯥꯖ ꯇꯣꯟꯗꯣꯟꯕꯁꯨ ꯍꯥ ꯍꯥꯏꯗꯨꯅ ꯌꯦꯡꯏ ꯑꯗꯨꯒ ꯍꯥꯏꯔꯛꯏ ꯃꯥꯅꯤꯅꯦ ꯑꯃꯁꯤꯅ ꯏꯆꯦ ꯊꯥꯖꯅꯤꯅꯦ ꯃꯣꯏꯁꯤꯕꯨ ꯀꯣꯏꯅꯔꯤꯕ ꯒꯥꯏꯗꯨꯔꯣ ꯑꯄꯤꯛ ꯅꯪꯅ ꯈꯪꯗ꯭ꯔꯤꯕ ꯀꯨꯏꯔꯤꯅꯤ ꯂꯩꯀꯥꯏꯁꯤꯒꯤ ꯍꯨꯏꯗꯒꯤꯅ ꯍꯧꯗꯣꯡꯗꯒꯤꯅ ꯈꯪꯗꯕ ꯑꯃꯠꯇ ꯂꯩꯇ꯭ꯔꯕꯅꯤ ꯅꯪꯗꯤ ꯏꯃꯨꯡꯗ ꯆꯥꯛ ꯈꯔ ꯊꯣꯡ ꯋꯥꯏ ꯈꯔ ꯁꯤꯠ ꯑꯗꯨꯝ ꯂꯩꯔꯒ ꯀꯗꯥꯏꯗꯒꯤ ꯃꯣꯏꯅꯤ ꯀꯩꯅꯣ ꯈꯪꯅꯩ ꯍꯥꯏꯕꯁꯤ ꯈꯪꯂꯒꯗꯒꯦ ꯇꯣꯟꯗꯣꯟꯕ ꯑꯄꯤꯛꯅ ꯍꯥꯏꯕ ꯑꯗꯨ ꯇꯥꯔꯒ ꯑꯁꯨꯝꯅ ꯑꯃꯨꯛ ꯈꯨꯝꯃꯤ ꯑꯣ ꯏꯃꯥ ꯑꯩꯅ ꯄꯥꯝꯖꯕ ꯅꯨꯄꯤꯁꯦ ꯅꯆꯥ ꯅꯨꯄꯥ ꯊꯔꯣꯏ ꯃꯇꯣꯡ ꯃꯥꯟꯕ ꯑꯁꯤꯅ ꯀꯣꯏꯔꯝꯃꯕ ꯑꯣ ꯏꯃꯥ ꯑꯣ ꯒꯣꯗ ꯑꯄꯤꯛꯅ ꯅꯪꯅꯁꯨ ꯄꯥꯝꯃꯤꯕ ꯇꯣꯟꯗꯣꯟꯕꯅ ꯏꯇꯥꯎ ꯅꯪ ꯅꯥꯎꯔꯤ ꯌꯧꯔꯛꯄ꯭ꯔꯣ ꯌꯧꯔꯛꯑꯗꯤ ꯄꯤꯔꯛꯑꯣ ꯑꯩꯈꯣꯏ ꯊꯔꯣꯏ ꯃꯇꯣꯡꯁꯦ ꯃꯅꯪꯒꯟꯁꯤꯗ ꯑꯃꯨꯛꯇꯪ ꯁꯦꯠꯀꯦ ꯑꯩ ꯑꯄꯤꯛꯅ ꯅꯥꯎꯔꯤꯗꯤ ꯌꯧꯔꯛꯇꯦ ꯂꯩꯇꯨꯝꯅ ꯑꯣꯏꯅ ꯊꯣꯝꯁꯦ ꯑꯗꯨꯗꯤ ꯀꯔꯤ ꯀꯥꯏ ꯑꯁꯤ ꯍꯥꯏꯗꯨꯅ ꯂꯩꯇꯨꯝ ꯑꯃ ꯈꯨꯟꯗꯨꯅ ꯄꯤ ꯇꯣꯟꯗꯣꯟꯕ ꯂꯩꯇꯨꯝ ꯑꯗꯣ ꯑꯃꯨꯛ ꯌꯦꯡ ꯍꯥꯏꯔꯛꯏ ꯆꯥꯎ ꯍꯦꯟꯗꯕ ꯑꯁꯨꯛ ꯆꯥꯎꯕ ꯂꯩꯇꯨꯝ ꯑꯁꯤꯅ ꯊꯣꯝꯃꯗꯤ ꯏꯌꯥꯝꯕꯁꯦ ꯍꯥꯠꯂꯒꯦ ꯍꯥꯏꯔꯤꯕ꯭ꯔꯣꯅ ꯑꯄꯤꯛꯅ ꯍꯧꯖꯤꯛ ꯃꯥꯅ ꯅꯥꯎꯔꯤꯅ ꯀꯥꯞꯁꯦꯅ ꯍꯥꯏꯔꯝꯃꯒ ꯑꯩꯉꯣꯟꯗ ꯑꯃꯨꯛ ꯑꯔꯥꯟꯕꯒ ꯇꯥꯍꯜꯂꯤ ꯁꯦ ꯂꯩꯇꯨꯝꯁꯤꯕꯨ ꯀꯌꯥꯝ ꯆꯥꯎꯔꯗꯅ ꯄꯤꯔꯧꯁꯦ ꯑꯅꯤꯗꯣ ꯑꯁꯨꯝꯅ ꯍꯥꯏꯅꯔꯤꯉꯩ ꯑꯣꯟꯊꯣꯔꯛꯄꯗ ꯊꯧꯕ ꯑꯃꯗꯤ ꯊꯥꯖꯗꯣ ꯂꯩꯔꯝꯗ꯭ꯔꯦ ꯑꯄꯤꯛꯅ ꯑꯩꯄꯥ ꯂꯩꯔꯝꯗ꯭ꯔꯦꯅꯦꯍꯦ ꯂꯩꯇꯨꯝꯅ ꯊꯣꯝꯕꯅꯦ ꯑꯁꯤ ꯈꯪꯕꯒꯤꯔ ꯈꯪꯗꯦ ꯑꯣꯟꯊꯣꯛꯇꯨꯅ ꯃꯥꯡꯈ꯭ꯔꯦꯗ ꯑꯁꯨꯝꯅ ꯃꯇꯝꯗꯤ ꯍꯧꯖꯤꯟꯈꯤꯕꯅ ꯃꯊꯪꯒꯤ ꯑꯌꯨꯛꯅꯤ ꯃꯦꯝꯆꯥ ꯁꯨꯃꯥꯡ ꯋꯥꯏ ꯇꯩꯔꯤ ꯃꯦꯝꯆꯥꯅ ꯏꯆꯥ ꯅꯨꯄꯤ ꯑꯃꯇꯪ ꯌꯥꯎꯖꯔꯝꯃꯕꯗꯤꯅꯦ ꯑꯩꯁꯦ ꯌꯥꯝꯅ ꯅꯨꯡꯉꯥꯏꯒꯗꯕꯅꯤ ꯌꯨꯝꯒꯤ ꯊꯕꯛ ꯃꯌꯥꯝꯁꯦ ꯈꯔꯗ ꯑꯣꯏꯔꯕꯁꯨ ꯃꯇꯦꯡ ꯇꯧꯒꯗꯧꯔꯤꯕꯅꯤ ꯇꯣꯟꯗꯣꯟꯕꯁꯨ ꯃꯃꯥꯅ ꯍꯥꯏꯈꯤꯕꯗꯣ ꯇꯥꯍꯧꯗꯨꯅ ꯍꯥꯏꯔꯛꯏ ꯏꯃꯥ ꯅꯪꯅ ꯍꯧꯖꯤꯛ ꯍꯥꯏꯗꯣ ꯀꯩꯕ ꯌꯨꯝꯒꯤ ꯊꯕꯛ ꯃꯌꯥꯝꯁꯤꯅ ꯑꯩꯅ ꯂꯣꯏꯅ ꯇꯧꯗꯨꯅ ꯂꯩꯔꯦ ꯑꯗꯨꯒ ꯃꯥꯅ ꯂꯣꯏꯅ ꯇꯧꯕꯒꯤ ꯃꯑꯣꯡꯗꯒ ꯍꯥꯏꯔꯤꯁꯤ ꯌꯦꯡꯉꯨꯅꯦ ꯃꯦꯝꯆꯥꯅ ꯃꯆꯥꯅꯨꯄꯥ ꯑꯗꯨꯝꯅ ꯍꯥꯏꯔꯛꯄ ꯑꯁꯤꯗ ꯑꯃꯨꯛ ꯃꯨꯔꯨꯝ ꯁꯣꯜꯂꯤ ꯀꯅꯥꯏꯗꯒꯤꯅꯣ ꯑꯁꯤꯅ ꯑꯃꯨꯛ ꯇꯥꯔꯝꯃꯤꯁꯤꯅ ꯑꯩꯅ ꯋꯥ ꯑꯃꯇꯪ ꯍꯥꯏꯕ ꯌꯥꯗꯦ ꯍꯦꯛꯇ ꯇꯥꯔꯝꯃꯤ ꯏꯆꯥ ꯑꯣꯏꯔꯁꯨꯅꯦ ꯃꯁꯤꯒꯤ ꯈꯗꯥꯡꯁꯤ ꯄꯥꯅꯕ ꯉꯝꯕꯖꯥꯠ ꯅꯠꯇꯦ ꯃꯁꯤ ꯅꯨꯄꯤꯒꯤ ꯑꯣꯏꯔꯕꯗꯤꯅꯦ ꯅꯨꯄꯤ ꯆꯔꯣꯏ ꯑꯗꯨꯅꯤ ꯃꯥꯅ ꯑꯣꯏꯗꯣꯏꯁꯤ ꯇꯣꯟꯗꯣꯟꯕ ꯑꯩꯈꯣꯏꯒꯤ ꯃꯥꯁꯦ ꯃꯊꯟꯇꯒ ꯃꯨꯔꯨꯝꯒ ꯁꯣꯜꯂꯤꯅꯦ ꯃꯁꯤ ꯑꯩꯅ ꯄꯨꯊꯣꯔꯛꯏꯕ ꯆꯥꯒꯁꯦ ꯄꯤꯊꯛꯅꯤꯡꯗꯦꯗ ꯑꯩ ꯍꯣꯏ ꯃꯥ ꯆꯥꯁꯦ ꯊꯛꯑꯣ ꯂꯥꯛꯑꯣꯁꯦ ꯃꯦꯝꯆꯥꯁꯨ ꯃꯥꯅ ꯇꯧꯔꯤꯕ ꯊꯕꯛ ꯑꯗꯣ ꯂꯣꯏꯁꯤꯟꯗꯨꯅ ꯆꯥꯗꯣ ꯊꯛꯄ ꯍꯧꯏ ꯇꯥꯟꯖꯥꯁꯤꯗ ꯊꯧꯕꯁꯨ ꯆꯥ ꯒ꯭ꯂꯥꯁ ꯑꯃ ꯄꯥꯏꯔꯒ ꯊꯣꯔꯛꯇꯨꯅ ꯍꯥꯏꯔꯛꯏ ꯏꯃꯥ ꯑꯩꯈꯣꯏꯒꯤ ꯀꯔꯤ ꯌꯦꯟꯁꯥꯡ ꯊꯣꯡꯗꯣꯏꯅꯣ ꯉꯁꯤꯗꯤ ꯆꯥꯛꯇꯨ ꯑꯩ ꯊꯣꯡꯂꯒꯦ ꯃꯦꯝꯆꯥ ꯃꯆꯥꯒꯤ ꯏꯊꯥ ꯊꯥꯖꯗꯅ ꯍꯥꯏꯔꯛꯂꯤꯕ ꯋꯥ ꯑꯗꯨꯗ ꯃꯆꯥꯅꯨꯄꯥꯗ ꯌꯦꯡꯏ ꯑꯗꯨꯒ ꯍꯥꯏꯔꯛꯏ ꯑꯆꯧꯕ ꯀꯔꯤ ꯅꯨꯃꯤꯠꯅꯣꯅꯦ ꯏꯆꯥꯅꯒ ꯆꯥꯛ ꯊꯣꯡꯒꯦꯒꯅ ꯍꯥꯏꯔꯛꯂꯤꯕꯁꯤꯅ ꯅꯪꯅ ꯊꯣꯡꯂꯗꯤ ꯆꯥꯕꯒ ꯑꯃꯠꯇ ꯌꯥꯔꯔꯣꯏ ꯅꯅꯥꯎ ꯅꯨꯄꯥꯗꯣ ꯑꯗꯨꯝ ꯊꯣꯡꯖꯁꯅꯨ ꯇꯣꯟꯗꯣꯟꯕ ꯃꯃꯥꯗ ꯃꯃꯤꯠ ꯐꯩꯅ ꯌꯦꯡꯗꯨꯅ ꯍꯥꯏꯔꯛꯏ ꯑꯩꯁꯤꯕꯨ ꯔꯥꯏꯁ ꯀꯨꯀꯔ ꯑꯣꯏꯅ ꯎꯔꯕ꯭ꯔꯣ
ꯃꯗꯨꯗ ꯊꯧꯕꯁꯨ ꯍꯥꯏꯔꯛꯏ ꯍꯥꯎꯒꯦꯔꯥ ꯍꯥꯎꯔꯣꯏꯔꯥ ꯑꯩꯅ ꯊꯣꯡꯂꯅꯤ ꯇꯣꯟꯗꯣꯟꯕ ꯃꯌꯥꯝꯕꯅ ꯃꯥꯅ ꯄꯥꯝꯖꯕ ꯅꯨꯄꯤ ꯀꯣꯏꯈꯤꯕꯗꯨꯗ ꯁꯥꯎꯅꯤꯡꯗꯨꯅ ꯃꯌꯥꯝꯕ ꯇꯥꯅꯅꯕ ꯑꯁꯨꯝꯅ ꯏꯁꯩ ꯑꯣꯏ ꯀꯔꯤ ꯑꯣꯏ ꯁꯛꯂꯛꯏ ꯈꯨꯗꯩꯗ ꯏꯁꯇꯤ ꯇꯛꯄ ꯈꯣꯡꯒꯧꯗ ꯑꯥꯏꯔꯟ ꯇꯛꯄ ꯅꯥꯇꯨꯟꯖꯧ ꯅꯥꯇꯨꯟꯖꯧ 이세이도 따바다 맴싸나 돈돈바 낭기도나 까리 하이노 이세이라 까리노 돈돈마나 이마 아노부 이세이나 아노부 이세이 타우바 마나우 누파다 마밋 아두 파이나 잉엄나가 짱키 아섬나 타 카라 하우진키 ngasi디 타우바 아마디 타자 मखोई अनिदो उनरी थाजना ngasiदी आई चेन दौबनी युमदने आई लेबगा खम अमत ngमद्रेबा अखोई इमाना मरो म इसौ तौबने थौबना होइने चेबुदि चेनसे अदो नोय माना कईगी इसौ तौरिनो थाजना हो नंगसे सुंगपा मे पामदी नोय ननाव नुपादो अदु वना कोयु सिनिदना थौबा इनि पुनी कायना नुसी हलोदोरी मसा नुपीसी लौरकांदा सुचरे चलोइको मागी मयुमदगा थाजना यारे नंगसु अदो ngasi ibani chenkhreseba nimisiona fai thobana ngai khuda matam khardi laikhisi aisu pasaga kharaga tankhige thajana o nangisi aina yamna chenjanibagi chenjanibga tahadbagi waneba thobana adugi natimi खुद पैसा मत लेतबसिगी सुम हाइबगी वानी थाजा पेथोक्तुना ले थौबना यारसे लाओ नंगी इसौ तादु छरपुदिने उ चिला चिलाओ आसी हाइदुना अनिदो चेनखी नुमिदांगी मतमनी तोंदोनबा इसौ तौ तौदुना लुखाक सिंगदो लोइसेली तोंदोनबना आई सिबु नुपारा नुपीरा ज्ञान गमदा ताद्रेबा हतेदा अखोईगी थरोई मतोंदुनगा कोनसे फेंबसिना माना फेंबा हाइना यानरगा हौजु फावबा हंजिलक्तेबा तोंदोनबा आइगी पुल लाइबकसे ओंथोकपगी लाइबकनी कोन फेंगदा मी यरोक्त्रेबसे आसुम न ngang लुखाकसिंगदो लोइसेलिङै कोल अमा लाई तोंदोनबा लाइबा कोल अदो कनागिनो हाइना येंगी साउ हेंदबा हाइना सेव तौरमी तोंदोनबा कोल अदो पायरगा हाइरई कैलेरे नुमिदांगसिदा फोन गमुक तौरइसिना गेम तौसे हाइगे तौबने नंगी गेम ग लाइरी आई कोन फेंग्द्रिको अपिकना ए कोनदुदी नोइगी इमाना फेंगन बै जादब्रो ताचौसु लैरी तोंदोनबना हो सा हे तोपगने मबुक तो नायरने फमुंग चंख्रे अखोइगी इमादो अपिकना फजदे हेइबो तोंदोनबना फजगेरा फजरोइरा थमो आई कोन से फेंब लोरगने गेम तौसीसे अपिकना होय होय थमजरगे ओजा नुपा अमा ओइबगी थबक तहौरो आसी हाइदुना फोन थमखी मेमसाना फमुंगदगी तोंदोनबबु कौरई मेमसा हाय तोंदोनबा नंगबु ताब्रो सिदा अमुक्ता लाउने नंगबो तोंदोनबना ममाना कौरी बदु तारादुना खनई कैजौरगे पलेम नसा थबक लोइद्री मतमरुद मेमसाना हाय अतैगे नतेने नयामदो हौजु फावबा हंजिलक्त्रिबा सिबु नंगबु असोइबक्तंग जिंगनु सोन हे नंगबो मदुदा तोंदोनबना ngमरोय आई ngakta पोथाके न्याल लरगने माइ लाक्सनी मेमसाना नयामदो फोन तौबुसु चत्रेन हे तोंदोनबना फोन दो मयोर मरोय अदो इमाबु पुक नाबा खरा फरब्रो हौजिक्ति फरमदोय माले थबक लोरबनिना हाइबदी कोन फेम लोरबनिना हाइजदिबा मेमसाना हाय ngahak पथा बसिदने फख्र माले मसिगे अंगांगसिना हाइरकपा वासी असेंबा ngakte हे हाइरदना अइना कदर तौबसि लोइ खंबै मोंगनिना माइसा मतमदु हौख्रे अयुकी मतमनी थौबा ममादा फोन तौदुना मा नुपी चेले नुपी लौबा लाक्नबा हाइखी मेमसादो मसा नुपादो नुपी चेले ताबदा यामना हराउदुना तोंदोनबबु कौरई हाय तोंदोनबा कदाय चखरगे मदुगी लेमफुदुबो तोंदोनबना कैदौरगे मा अयुक्सिदा अदुकन कौरिबदुबो वाइतेंगा खंगदिवानी मेमसाना
Hey na yamadu nupi chele he ne na mamanaba hoida lei nupi du thairaga leidi lawba lao hai ni henang bo tondon bodo ising singnana kaidagi nupi ne haigi ma matamar da memsana hai na se thajani henang bo hai nang imunga se khalo shalamu ai kanano khara ta hairu khige hai imau do law na ba noi ki basau hoi sune hai do pachan na ba hairum ge asi hairum duna taha mensa yamna harau ngachatki tondon ba mahakna lepi ba mafam dudagi masi lengdana tuminda lepi asamna su wakal da khali ai janu sijaba mahakna ngasidi ai iteima oiraba asumna marang tawduna nupi thinana ba tawri tondon ba tawriba singadu amata yawdana tuminna thoraktuna apik hoida lai apik su makhong makhut hamduna leirami tondon ban lakpo ubada asumna mu hairi lempo mi giri matai maga phangre ko sidaidi nangsu thabak tawdrusu yarani natai ma loi tawjakhrani da tondon ba apik na hariba wari singadu amata khumdana atopa wa oina hairi noi ma ima hoi nachanupi hoidi leitro kai chakhige apik na leite kanada leite noi da chatni na loina mak chakhibane thingrakro tondon bana khangdi ai kanam tu urakti nahangai ka manada ba tondon ba ki mong sida apik na hairi tondon ba nang kedoroge ha nahangai ki ma mandela ha aiwa kisu tawdira ai walot kano ibane asukuna tinarak pase nangi adugumba wabagi saktam do nongmata udi hairo nang kedoroge ba tondon ba ngasidi mapi tana wa hairi ise thaja do aine am nuksi khibani ekhoi ta chauga nuksine hana khanglam labadi ai magi wakhal sa khalap loidabani haujikti ai iteima haibasidagi atupa wakhal amata khaldrai api nangdi yubdagi sumapan thokti nupi dongna imungi thabak lona tawduna lei aduna kadai dagi khangladage tondon bana api aisu kaigi damakta imanaba singa puning loidoribano aisu aigi haukiba thodok yama lei thodok aduna ne aina yumtigi mapan thoktuna tumina leikribase api tumina leirambadagi tondon bada yengduna tondon ba kari thodok no kari thodok thokibaga leige aingonda su khara hayu asukuna tindarakbasi aidi khangdena tondon bana mana angang oringai matamgi wari ama lirei aikhoina angang oringai aikhoigi abukna aigi imase yamna otpikhi imungi thawak mayam se imana loinamak tawkhi pi ingai aina imagi mateng tawbu sungamde imungi thabak mayam ado tawnaba honabada ngehakta phawba pathaba sangjakhidi sak charabawba chabam khangkhidi saba loraga makhoi mayam charambasing ado imana matondana luisankhi aikhoigi nene ani laibudusu mating amata tawbikhidi warabasu wana imana loinamak tawkhi aigi ima se tumin yamna kapkhi imana kappa uraga aina khalki aina hayeng chawraga ima nangi na teng tawge abo khoina tawriba mayam do babana khanglakpadagi babaga abokasu yamna khanakhi numittudagi aikhoi tongan saki tongan charba matamda ima do kharadi pothaba phangjakhi adabu matam khar leragadi aikhoigi baba do pp stop tawduna thang pan thadokkhredana baba laikhidraba matung aikhoi yamna wakhi apo khoina su aikhoibu hanna yingbirakkhidi tondon ba wari makha taba ngamlaktri magi matau adu uraga apikna thamjinbirai yarase tondon ba haukraba wari singado ningsinglono haukrabadi haukri masidi punsigi lanpham mamani asamna apikna tondon babu thamjinbi tanja asida phajabi makhutta khaw macha ani pai makhutana phi ama haptuna changlai apikna phajabi nangdi numit taramdai asida kadai da mu laiba phajabina khara ikarap tawna hairi
दा तोंदोनबा आइना हाइदै वास्ते नंग लानादि खनबिनुको आइना दि दा तोंदोनबा से यामा नुंसिजर इसे कुइरेबा आइना नुपी ओइरुबसिदा हाइबा सुंगम खिदबसिदा अदो अपिक तुमिन्ना तोंदोनबदा हाइरई लेम्फो मी इकाई काइना हाइसी याबियुहे मी इनाक्स खुली मसक्सु अदुम येंबा याय अइखोइना नहानगई नुंसिदबगी मसक्से थीना हाइबगी वाने नंगी इसे थाजदगिदी कैसु तादेदा कुसुदी इसे थाजना हेलिको तोंदोनबसु ngahaktang wakhal khalaga ngasidi phajabi isam chamjaba matawduda nungsiba phorpagum tawri aduga hairi noiga aikhoiga di thak yamna khereida aina nang lorobasu noi ima baba hoina inthorakani nang kaisu nungai roida phajabi su tan chare khaladun hairi datondonba adugi di kaisu khaluno ai se yumdasu imaga babaga na 12 exam da fail oi haiduna saibaga ngangbagana loi lebum khangdreba imanabi mayamgi mamangdasu yamna ikaireba ko aise isana ikongla thongna da tondonbada pharaga chelurage na labani aina tungchinjaba paisa singsu loina purei ima baba na sabiba sanali kodusu loina pureyeba api wa marak tharai adu phajabi nangti tondonbasi aikhoida chakhi aibasidi kamaina khangliba phajabina aikhoigi yumthangnabagi inaw nupi amana hairakpani aduda aisu aigi potchai singse loina yomsilaga laini tondonba ngasaidagi phajabina hariba singado nokpet tawraga tajai apekda onthorakpada tondonbana nokpet tawraga leiramlibadu uraga hairi apekna hai nokpet hojkan natro nangna sanna khongudona kaplam yutuba haujiga nokpet ka tawradana yengde adulempo mina su phajana hairibasida nangsu kokya khro noi hayeng luhongbada su paisa yamna changdana ba kari khalino ba nokpet tondon bana nokna hairi hoida ai roi khangi ke dorage sina phareda akhoi ta sogi nupi dagi ikhoi nupi na helida fajaba tondon bagi wadu tabada apikna imai akhoi nupi ka hajile haujik ta ki hauna damain tawraba loredana akhoi dine swai matang si paktha jare he asam na makhoi ahum do punna nokmin naikhi wari asi matang swai ta loisinjari aina wari asi pathok jaba matamda soikilan khiba khibik tabiriba punamakna pukchal chauna ngapigani amadi wari asi bu thabirakhiba ichan abembabusu hairengai letana thakachari mayambu aroibada amuka hana khurumjari